𝗥𝗢𝗠𝗔𝗥𝗢𝗪 𝗪𝗛𝗪 ꯂꯩꯀꯥꯏꯗꯒꯤ 𝗥𝗢𝗠 ꯃꯆꯥꯅꯨꯄꯥ 𝗥𝗢𝗠 ꯃꯐꯩꯒꯟꯗ ꯅꯣꯡꯃꯩꯅ ꯀꯥꯞꯇꯨꯅ ꯊꯝꯂꯝꯕ ꯑꯗꯨ ꯑꯥꯏꯟꯅ ꯊꯤꯡꯈ꯭ꯔꯕ ꯂꯨꯐ UNLF ꯀꯣꯏꯔꯦꯡꯅ ꯂꯨꯆꯤꯡꯕ ꯇꯥꯛꯁ ꯐꯣꯔꯁ ꯇꯤꯝ ꯑꯃꯅ ꯇꯧꯈꯤꯕꯅꯤ ꯍꯥꯏꯔꯤ ꯅꯨꯄꯤ ꯈꯨꯟꯅꯥꯏꯕꯨ ꯁꯤꯡꯅꯗꯨꯅ ꯅꯨꯄꯤ ꯑꯣꯏꯕꯤꯁꯤꯡꯕꯨ ꯁꯅꯄꯣꯠꯀꯨꯝ ꯈꯟꯕ ꯑꯃꯗꯤ ꯍꯨꯟꯗꯣꯛ ꯊꯥꯗꯣꯛꯅꯤꯡꯕ ꯃꯇꯝꯗ ꯊꯥꯗꯣꯛꯄ ꯌꯥꯏ ꯍꯥꯏꯗꯨꯅ ꯆꯠꯊꯔꯛꯈꯤꯕ ꯊꯕꯛꯁꯤꯡ ꯑꯗꯨꯅ ꯃꯍꯥꯛꯄꯨ ꯆꯩꯔꯥꯛ ꯑꯁꯤ ꯄꯤꯈꯤꯕꯅꯤ ꯍꯥꯏꯔꯤ ꯋꯥꯐꯝ ꯑꯁꯤ ꯉꯁꯤ ꯑꯥꯏꯟꯅ ꯊꯤꯡꯈ꯭ꯔꯕ ꯂꯨꯐ ꯌꯨꯅꯥꯏꯇꯦꯗ ꯅꯦꯁꯅꯦꯜ ꯂꯤꯕꯔꯦꯁꯟ ꯐ꯭ꯔꯟꯠ ꯃꯅꯤꯄꯨꯔꯒꯤ ꯄꯕ꯭ꯂꯤꯁꯤꯇꯤ ꯁꯦꯀ꯭ꯔꯦꯇꯔꯤ ꯁꯀꯦꯟꯅ ꯈꯨꯗꯦꯛ ꯄꯤꯗꯨꯅ ꯊꯥꯗꯣꯔꯛꯄ ꯆꯦꯔꯣꯜ ꯑꯃꯅ ꯈꯪꯍꯜꯂꯛꯂꯤ ꯂꯣꯏꯅꯅ ꯈꯨꯟꯅꯥꯏꯒꯤ ꯆꯠꯅ ꯂꯣꯟꯆꯠ ꯊꯨꯒꯥꯏꯔꯛꯇꯨꯅ ꯁꯦꯟꯇꯕꯨ ꯐꯪꯂꯕꯗꯤ ꯍꯥꯏꯗꯨꯅ ꯑꯐ ꯐꯠꯇ ꯑꯆꯣꯞ ꯑꯔꯦꯟ ꯊꯤꯗꯅ ꯑꯃꯗꯤ ꯀꯔꯤꯁꯨ ꯅꯥꯆꯨꯡꯗꯕ ꯃꯑꯣꯡꯗ ꯗ꯭ꯔꯒ ꯂꯥꯂꯣꯟꯕ ꯅꯨꯄꯤ ꯂꯥꯂꯣꯜꯂꯛꯄ ꯑꯃꯗꯤ ꯂꯝꯆꯠ ꯀꯥꯝꯂꯛꯄꯅꯆꯤꯡꯕꯁꯤꯡꯒꯤ ꯌꯀꯥꯕꯨꯡ ꯑꯣꯏꯅ ꯑꯔꯥꯟꯕ ꯂꯝꯕꯤꯗ ꯁꯦꯜ ꯇꯥꯅꯕ ꯁꯤꯖꯤꯟꯅꯔꯝꯕ 5-star ꯍꯣꯇꯦꯜ ꯔꯤꯖꯣꯔꯠꯁꯤꯡ ꯃꯄꯨ ꯃꯦꯅꯦꯖꯔꯁꯤꯡꯁꯨ ꯃꯇꯨꯡ ꯇꯥꯔꯛꯄꯗ ꯑꯍꯛꯄ ꯆꯩꯔꯥꯛ ꯄꯤꯔꯒꯅꯤ ꯍꯥꯏꯅ ꯆꯦꯔꯣꯜ ꯑꯁꯤꯅ ꯃꯈꯥ ꯇꯥꯔꯤ ꯑꯩꯒꯤ ꯃꯤꯡ ꯔꯣꯃꯥꯔꯤꯌꯣ ꯈꯣꯏꯅꯥꯏꯖꯝ ꯍꯩꯉꯥꯡꯃꯩ ꯂꯩꯀꯥꯏꯗꯒꯤꯅꯤ ꯕꯕꯥꯒꯤ ꯃꯤꯡꯅ ꯔꯣꯃꯤ ꯈꯣꯏꯅꯥꯏꯖꯝ ꯃꯃꯥꯒꯤ ꯃꯤꯡꯅ ꯔꯣꯃꯥ ꯈꯣꯏꯅꯥꯏꯖꯝ ꯑꯩ ꯅꯨꯄꯤ 4 ꯁꯨꯔꯦ ꯆꯦꯟꯕ ꯑꯍꯥꯟꯕꯩ ꯅꯨꯄꯤꯁꯦ ꯑꯗꯨꯝ ꯋꯥ ꯂꯣꯏꯁꯟꯅꯈ꯭ꯔꯦ ꯑꯍꯥꯟꯕꯩ ꯅꯨꯄꯤꯁꯦ ꯑꯩꯅ ꯔꯣꯁꯀ ꯆꯦꯜꯂꯛꯄꯗꯒꯤ ꯋꯥ ꯂꯣꯏꯁꯟꯅꯁꯦ ꯇꯧꯔꯛꯄꯗꯒꯤ ꯆꯦ ꯊꯥꯡꯒꯠꯂꯛꯄꯗꯒꯤ ꯂꯣꯏꯁꯟꯅꯔꯦ ꯑꯍꯥꯟꯕꯩ ꯂꯣꯏꯁꯟꯅꯕꯩꯁꯤꯅ ꯂꯨꯄꯥ 1,00,000 ꯄꯤꯔꯦ ꯑꯗꯨꯗꯩ ꯑꯩꯗꯣ ꯔꯣꯁꯇꯣ ꯀꯣꯏꯅ ꯔꯣꯁꯇꯣ ꯃꯧꯅꯤ ꯈꯣꯠꯄꯅꯤ ꯑꯗꯨꯅꯤ ꯑꯗꯥꯏꯅ ꯇꯧꯔꯛꯄꯗꯒꯤꯗꯤ ꯀꯜꯄꯅꯥ ꯏꯕꯥꯅꯤꯗꯣ ꯑꯩꯈꯣꯏ ꯑꯍꯟꯁꯤꯡ ꯇꯧꯔꯒ ꯆꯦꯜꯂꯕ ꯃꯇꯨꯡꯗ ꯔꯣꯁꯀꯤ ꯋꯥ ꯂꯣꯏꯁꯟꯅꯕꯒꯤ ꯔꯣꯁꯅ ꯚꯤꯗꯤꯑꯣ ꯊꯥꯒꯠꯂꯛꯄꯗꯣ ꯃꯥꯒꯤꯗꯣ ꯑꯆꯨꯝꯕ ꯈꯔꯗꯤ ꯌꯥꯎꯋꯦ ꯑꯗꯣ ꯑꯔꯥꯟꯕ ꯈꯔꯁꯨ ꯌꯥꯎꯋꯦ ꯑꯗꯨꯗ ꯑꯩꯗꯣ ꯃꯌꯥꯝꯗ ꯐꯠꯇꯅꯕ ꯎꯗꯅꯕꯅ ꯑꯩꯈꯣꯏ ꯏꯃꯨꯡꯅ DCP ꯅꯣꯡꯆꯨꯝ ꯈꯣꯝꯕꯒꯤ ꯄꯥꯔꯇꯤꯒ ꯇꯥꯟꯅꯔꯒ ꯚꯤꯗꯤꯑꯣꯗꯣ ꯁꯦꯝꯈꯤꯕꯅꯤ ꯑꯗꯨꯒ ꯔꯣꯁꯀꯤꯅ ꯋꯥ ꯂꯣꯏꯁꯟꯅꯕꯒꯤ ꯃꯇꯝꯗ ꯂꯨꯄꯥ 1,35,000 ꯄꯤꯒꯤ ꯑꯗꯨꯒ ꯄꯥꯔꯇꯤꯒꯤꯅ 5,000,000 ꯍꯟꯗꯛꯀꯤ ꯇꯧꯔꯤ ꯑꯩꯁꯨ ꯌꯥꯝꯅ ꯁꯣꯏꯔꯨꯔꯦ ꯐꯣꯜꯂꯨꯔꯦ ꯑꯗꯣ ꯑꯩ ꯃꯇꯨꯡ ꯃꯅꯥꯎ ꯇꯧꯖꯔꯣꯏ ꯇꯧꯔꯒꯗꯤ ꯏꯁꯣꯔ ꯍꯣꯏꯅ ꯄꯤꯅꯤꯡꯕ ꯆꯩꯔꯥꯛꯇꯣ ꯄꯤꯕ ꯑꯃꯁꯨꯡ ꯑꯩꯅ ꯁꯣꯏꯈꯤꯕ ꯇꯥꯔꯒꯗꯤ ꯏꯁꯣꯔ ꯍꯣꯏ ꯊꯦꯡꯅꯗꯨꯅ ꯁꯨꯃꯥꯏꯅ ꯆꯨꯝꯊꯣꯛꯄꯤꯕꯁꯦ ꯌꯥꯝ ꯅꯨꯡꯉꯥꯏꯖꯩ